ꯍꯦꯄꯤ ꯅꯤꯉꯣꯜ ꯆꯥꯛꯀꯧꯕ꯫ ꯍꯦꯄꯤ ꯅꯤꯉꯣꯜ ꯆꯥꯛꯀꯧꯕ ꯃꯌꯥꯝ꯫ ꯕꯥꯏ ꯕꯥꯏ꯫ ꯕꯨꯐꯦꯠ ꯑꯟꯂꯤꯃꯤꯇꯦꯗ ꯑꯣꯏꯗꯣꯏꯅꯦ꯫ ꯗ ꯂꯣꯇ꯭ꯔꯤ ꯑꯃ ꯄꯨꯗꯨꯅ ꯂꯥꯛꯆꯔꯤ꯫ ꯈꯨꯔꯨꯝꯖꯔꯤ ꯃꯌꯥꯝ, ꯍꯦꯄꯤ ꯗꯤꯋꯥꯂꯤ ꯑꯃꯗꯤ ꯂꯥꯛꯀꯗꯧꯔꯤꯕ ꯅꯤꯉꯣꯜ ꯆꯥꯛꯀꯧꯕꯒꯤꯁꯨ ꯃꯌꯥꯝꯕꯨ ꯑꯩꯅ ꯅꯨꯡꯉꯥꯏ ꯇꯔꯥꯝꯅ ꯕꯦꯁ ꯋꯤꯁꯦꯁ ꯄꯤꯖꯔꯤ꯫ ꯉꯁꯤꯒꯤ ꯕ꯭ꯂꯣꯒ ꯑꯁꯤꯗ ꯑꯩ ꯍꯥꯞꯆꯒꯗꯕꯁꯦ ꯄꯣꯠ ꯑꯍꯨꯝꯅꯤ꯫ ꯑꯍꯨꯝꯁꯤ ꯐꯥꯔꯁ ꯊꯤꯡꯗ ꯑꯩꯈꯣꯏꯒꯤ ꯗꯤꯋꯥꯂꯤ, ꯀꯩꯅꯣꯒꯤ ꯅꯤꯉꯣꯜ ꯆꯥꯛꯀꯧꯕ ꯁ꯭ꯄꯦꯁꯦꯜ ꯂꯟꯆ ꯅꯠꯇ꯭ꯔꯒ ꯑꯩꯈꯣꯏꯒꯤ ꯗꯤꯟꯅꯔ ꯍꯥꯏꯒꯗ꯭ꯔꯥꯀꯣ, ꯆꯥꯛꯀꯧꯕ ꯁ꯭ꯄꯦꯁꯦꯜꯁꯦ ꯀꯥꯏ ꯀꯥꯏꯗ ꯆꯥꯕ ꯌꯥꯏ, ꯗꯦꯜꯂꯤ NCRꯒꯤ ꯀꯔꯝ ꯀꯔꯝꯕ ꯔꯦꯁꯇꯨꯔꯦꯟꯠꯇ, ꯑꯗꯨꯒꯤ ꯗꯤꯇꯦꯜꯁ ꯃꯌꯥꯝꯗꯣ ꯍꯥꯞꯆꯔꯛꯀꯅꯤ꯫ ꯁꯦꯀꯦꯟꯗꯅ ꯑꯩꯈꯣꯏꯒꯤ ꯅꯤꯉꯣꯜ ꯆꯥꯛꯀꯧꯕ ꯂꯣꯏꯅꯅ ꯁ꯭ꯄꯦꯁꯦꯜ ꯀꯩꯅꯣꯁꯨ ꯂꯩꯒꯅꯤ, ꯊꯥꯕꯜ ꯆꯣꯡꯕ ꯅꯣꯔꯠ ꯗꯦꯜꯂꯤꯔꯣꯝꯗꯁꯨ, ꯑꯗꯨꯒꯤ ꯗꯤꯇꯦꯜꯁꯨ ꯍꯥꯞꯆꯔꯛꯀꯦ꯫ ꯑꯦꯟ ꯂꯣꯏꯅ ꯂꯣꯏꯅ ꯑꯔꯣꯏꯕꯗ ꯂꯩꯒꯗꯕꯁꯦ ꯑꯩꯈꯣꯏꯒꯤ ꯅꯤꯉꯣꯜ ꯆꯥꯛꯀꯧꯕꯗ ꯁꯦꯠꯂꯨꯅꯕ ꯑꯩꯈꯣꯏꯒꯤ ꯈꯨꯗꯛꯇ ꯍꯥꯏꯗ ꯏꯃꯔꯖꯦꯟꯁꯤꯗ ꯐꯤꯔꯣꯜ, ꯃꯅꯤꯄꯨꯔꯒꯤ ꯑꯣꯏꯕ ꯐꯤꯔꯣꯜ ꯅꯨꯡ ꯂꯩꯕꯒꯤ ꯍꯥꯏꯐꯦꯠ ꯑꯩꯈꯣꯏ ꯆꯥꯟꯗꯅꯤ ꯆꯧꯛꯔꯣꯝꯗ ꯆꯠꯆꯔꯨꯒꯦ꯫ ꯑꯗꯨꯒꯤ ꯚꯤꯗꯤꯑꯣꯗꯣ ꯍꯥꯞꯅꯕ ꯇꯧꯖꯔꯛꯀꯦ꯫ ꯇꯧꯏꯒꯨꯝꯕꯁꯨ ꯁꯤꯁꯦ ꯏꯃꯔꯖꯦꯟꯁꯤꯗ ꯂꯩꯖꯕꯅꯤ, ꯊꯑꯣꯏꯃꯛꯀꯤ ꯁꯤ ꯂꯩꯒꯦ ꯈꯜꯂꯒ ꯂꯩꯖꯕꯗꯤ ꯅꯠꯇꯦ꯫ ꯑꯦꯟ ꯑꯩꯈꯣꯏꯒꯤ ꯂꯩꯔꯤꯕ ꯏꯆꯦ ꯏꯆꯜꯁꯤꯡꯅ ꯇꯧꯕꯤꯔꯤꯕ ꯍꯦꯟꯂꯨꯝꯒꯤ ꯄ꯭ꯔꯗꯛꯁꯤꯡ ꯑꯗꯨ ꯆꯥꯎꯈꯠꯃꯤꯟꯅꯁꯤ, ꯕꯠ ꯌꯥꯗꯕꯒꯤ ꯂꯩꯕ ꯆꯠꯆꯕꯅꯤ꯫ ꯃꯁꯤꯒꯤꯁꯦ ꯍꯥꯏꯐꯦꯠ ꯑꯦꯛꯁꯄꯤꯔꯤꯌꯦꯟꯁ ꯁꯤꯌꯔ ꯇꯧꯖꯔꯒꯦꯀꯣ ꯉꯁꯤꯒꯤ ꯕ꯭ꯂꯣꯒ ꯑꯁꯤꯗ꯫ ꯃꯌꯥꯝ ꯉꯥꯏꯃꯤꯟꯅꯔꯁꯤ꯫ ꯃꯤ ꯈꯨꯆꯤꯟꯗꯣ ꯌꯦꯡꯉꯣꯍꯦ, ꯆꯥꯟꯗꯅꯤ ꯆꯧꯛꯀꯤ ꯃꯤ ꯈꯨꯆꯤꯟꯗꯣ꯫ ꯀ꯭ꯔꯤꯛ ꯀ꯭ꯔꯤꯛ ꯏꯟꯅꯕꯤꯅꯦ ꯌꯦꯡꯉꯣ꯫ ꯀ꯭ꯔꯤꯛ ꯀ꯭ꯔꯤꯛ ꯏꯟꯅꯔꯦ꯫ ꯁꯤ ꯃꯅꯨꯡꯗ ꯆꯪꯉꯛꯑ ꯃꯇꯨꯡꯗꯀꯣ, ꯑꯩꯈꯣꯏꯒꯤ ꯖꯤꯟꯗꯜ ꯖ꯭ꯋꯦꯂꯔꯤꯒꯤ ꯃꯇꯨꯡꯗ ꯆꯪꯉꯛꯑ ꯃꯇꯨꯡꯗ ꯁꯤ ꯊꯥꯔꯤꯁꯦ ꯒꯤꯔꯤꯔꯥꯖ ꯗꯨꯀꯥꯟ, ꯐꯤ ꯐꯪꯕꯤꯒꯅꯤꯒ ꯍꯥꯏ ꯃꯅꯤꯄꯨꯔꯤꯗ꯫ किधर है भैया? ꯃꯊꯛꯇ ꯂꯩꯕ꯭ꯔꯣ? ꯃꯊꯛꯇ, ꯃꯊꯛꯇ꯫ आपको मणिपुरी आती है? या। बहुत बढ़िया। किधर से आना है? ये वाला? हाँ जी। ꯑꯣ, ꯁꯤ ꯃꯊꯛ ꯀꯥꯎꯋꯦ꯫ ꯃꯊꯛ ꯀꯥꯔꯨꯁꯤ ꯂꯥꯎ꯫ ꯅꯤꯉꯣꯜ ꯆꯥꯛꯀꯧꯕ ꯁꯝꯊꯤꯡ ꯁ꯭ꯄꯦꯁꯦꯜ ꯑꯃꯁꯨ ꯂꯩ ꯃꯥꯅꯦ ꯃꯣꯏꯁꯦ꯫ ꯌꯦꯡꯉꯣ ꯃꯌꯥꯝ꯫ ꯏꯁ, ꯉꯝꯃꯦꯍꯦ꯫ ꯒꯤꯔꯤꯔꯥꯖ ꯍꯥꯏꯕꯁꯤꯗ ꯒꯤꯔꯤꯔꯥꯖ ꯀꯨꯃꯥꯔ ꯁꯨꯅꯤꯜ ꯍꯥꯏꯕꯗꯣ ꯑꯩꯈꯣꯏ ꯆꯥꯟꯗꯅꯤ ꯆꯧꯛꯀꯤꯗꯣ ꯂꯥꯛꯑꯝꯃꯦ꯫ ꯑꯦꯟ ꯃꯣꯏꯁꯦ ꯁꯦꯛꯁꯟ ꯑꯅꯤ ꯂꯩ, ꯑꯃꯅ ꯄꯁꯃꯤꯅꯥ, ꯑꯗꯒꯤ ꯑꯃꯅ ꯑꯩꯈꯣꯏ ꯔꯥꯅꯤ ꯐꯤ ꯀꯩꯀꯥꯗꯣꯀꯣ, ꯑꯗꯨꯏꯗꯣ ꯍꯥꯏꯐꯦꯠꯇꯪ ꯌꯦꯡꯉꯁꯤ꯫ क्या रेंज में है, क्या होगा, सर से एक बार बात कर लेते हैं। सर जी, हमारे सर, आपका शुभ नाम क्या रहेगा? मेरा नाम युगल किशोर है। अच्छा, अच्छा, किशोर साहब है। और हमारी जो शॉप है, इस पे आपको 150 से स्टार्टिंग हो जाता है। अच्छा। 250, 300, उसके आसपास खूब मिलता है। और जो पश्मीना वगैरह है ओरिजिनल, वो आपको नियर अबाउट 750, 850, 1000 के आसपास का। अच्छा। बहुत रेंज मिलती है। कलर जो आपके इम्फाल के अंदर चलते हैं, वही कलर होते हैं हमारे पास। अच्छा, अच्छा। और जो रानी फी वगैरह है, वो भी मिल जाएगा? हाँ, रानी फी भी मिल जाएगा। वो मशीन वाला है कि हैंड वाला है? मशीन वाला। हैंड वाला तो बहुत महंगा आता है। अच्छा, अच्छा। मशीन वाला है। मशीन वाला है। हाँ। किस रेंज से शुरू होगा ये सब? वो रानी फी 900 से। 900 से शुरू होगा। और ये ꯄꯁꯃꯤꯅꯥ ꯁꯥꯏꯠꯀꯤꯅꯤꯀꯣ ꯃꯌꯥꯝ ꯌꯦꯡꯕꯤ ꯌꯥꯅꯤ꯫ ꯃꯌꯥꯝ ꯂꯥꯛꯄꯤꯅꯤꯡꯕꯁꯤꯡꯅ ꯑꯔꯖꯦꯟꯠꯀꯤ ꯗꯔꯀꯥꯔ ꯇꯥꯕ, ꯑꯩꯁꯨ ꯑꯔꯖꯦꯟꯁꯤꯒꯤ ꯂꯧ ꯂꯥꯛꯄꯅꯤꯀꯣ꯫ ꯀꯩꯝ ꯄ꯭ꯔꯤꯄꯦꯔꯦꯁꯟ ꯅꯠꯇꯦ, ꯑꯩꯈꯣꯏ ꯐꯅꯦꯛ ꯐꯥꯎ ꯂꯩꯇꯦ꯫ So let's see, ꯀꯩ ꯇꯧꯕꯅꯣꯗꯣ, ꯀꯅꯥꯗꯩ ꯋꯥꯏꯕ꯭ꯔꯥ ꯈꯣꯠꯄ꯭ꯔꯥ ꯇꯧꯔꯒ ꯁꯦꯠꯂ ꯂꯣꯏꯔꯦ꯫ ꯑꯗꯨꯅꯤ, ꯁꯤꯅ ꯄꯁꯃꯤꯅꯥ ꯁꯦꯛꯁꯟꯒꯤ ꯅꯣꯏ ꯁꯣꯜꯒꯨꯝꯕ ꯄꯥꯝꯕ ꯂꯩꯕꯗꯣ ꯑꯩ ꯀꯣꯟꯅ ꯎꯞꯆꯔꯛꯀꯦ꯫ ꯁꯤꯁꯨ, ये तो नॉर्मल शॉल होगा, है ना भैया? हाँ जी, हाँ जी। नॉर्मल शॉल, ये क्या रेंज का रहेगा? सिफानी आएगी 450, 350। ओके, 450, 350 ꯒꯤ ꯔꯦꯟꯖ ꯉꯥꯛꯇ꯫ ꯑꯦꯅꯤ ꯁꯣꯜ ꯌꯨꯝꯗ ꯂꯩꯕ ꯈꯣꯠꯄ ꯁꯣꯜ ꯁꯤꯖꯤꯟꯅꯅꯤꯡꯕ, ꯑꯩꯅ ꯄꯁꯃꯤꯅꯥ ꯍꯥꯏꯕꯗꯣꯀꯣ, ꯑꯦꯛꯆꯨꯋꯦꯂꯤ ꯁ꯭ꯔꯤꯅꯒꯔꯗ ꯆꯠꯂꯒ ꯑꯩ ꯍꯥꯄꯛꯀꯦ ꯑꯣꯔꯤꯖꯤꯅꯦꯜꯗꯣ ꯀꯃꯥꯏꯅ ꯇꯧꯒꯦꯗꯣꯀꯣ꯫ ꯑꯗꯣꯝꯗꯁꯨ ꯑꯩ ꯅꯍꯥꯟꯃꯨꯛ ꯆꯠꯂꯨꯕꯅꯦ꯫ ꯑꯗꯩ ꯑꯁꯣꯝ ꯃꯩꯇꯩ ꯐꯤꯔꯣꯝꯗ ꯑꯩ ꯎꯠꯂꯛꯑꯒꯦ꯫ ꯑꯗꯨꯗꯤ ꯄꯁꯃꯤꯅꯥ ꯀꯩꯀꯥꯗꯨꯗꯤ ꯑꯩ ꯀꯥꯁꯃꯤꯔꯗ ꯆꯠꯂꯨꯒꯦꯕꯀꯣ꯫ ꯑꯗꯨꯗ ꯑꯣꯔꯤꯖꯤꯅꯦꯜ ꯄꯁꯃꯤꯅꯥꯗꯣ ꯑꯩ ꯎꯠꯆꯔꯛꯀꯦꯕꯀꯣ꯫ ꯁꯤꯗ ꯂꯩꯕꯁꯦ I don't know how, ꯀꯌꯥꯝ ꯑꯣꯊꯦꯟꯇꯤꯛ ꯑꯣꯏꯕꯅꯣ ꯑꯗꯨꯗꯤ꯫ ꯕꯠ ꯀꯥꯁꯃꯤꯔꯒꯤꯗꯨꯗꯤ ꯑꯩꯈꯣꯏ ꯅꯍꯥꯟ ꯆꯠꯄ ꯑꯗꯨꯝ ꯀꯥꯟꯗ ꯚꯤꯗꯤꯑꯣꯒꯨꯝꯕ ꯅꯝꯃꯛꯇ꯭ꯔꯦꯕꯀꯣ꯫ ꯕꯠ ꯗꯦꯠ is pure, ꯌꯥꯝ ꯐꯖꯕ ꯃꯑꯣꯡꯗꯅꯤ꯫ ꯑꯗꯣ ꯑꯩꯈꯣꯏ ꯏꯝꯐꯥꯜ ꯂꯣꯝꯗꯁꯨ ꯊꯥꯏ ꯈꯣꯠꯂꯦꯗꯤ ꯍꯥꯏꯕꯅꯦ꯫ ꯑꯗꯨꯒꯤꯁꯨ ꯑꯩ ꯑꯉꯝꯕ ꯃꯇꯝꯗ ꯇꯧꯔꯛꯀꯦꯀꯣ꯫ For sure I am going to Kashmir. ꯔꯥꯅꯤ ꯐꯤ ꯑꯅꯝꯕꯤꯅꯤ, ꯍꯥꯏꯕꯗꯤ ꯃꯁꯤꯟꯅ ꯁꯥꯕꯗꯨꯅꯤꯀꯣ, ꯑꯩꯈꯣꯏꯒꯤ ꯍꯦꯟꯂꯨꯝ ꯄ꯭ꯔꯣꯗꯛꯇꯨꯗꯤ ꯅꯠꯇꯦ꯫ ꯈꯤꯇꯪ ꯀꯩꯅꯣ ꯑꯣꯏꯅꯤ, ꯏꯖꯤ ꯑꯣꯟ ꯄꯣꯀꯦꯠ ꯍꯥꯏꯇꯥꯔꯦ꯫ ꯌꯥꯝ ꯀꯟꯅ ꯇꯥꯡꯕ ꯈꯣꯠꯄ ꯑꯗꯨꯗꯤ ꯑꯣꯏꯔꯣꯏ꯫ ꯕꯠ ꯁꯤꯅ ꯏꯃꯥꯔꯖꯦꯟꯁꯤꯒꯤꯅꯤꯀꯣ, ꯑꯩꯈꯣꯏ ꯏꯃꯥꯔꯖꯦꯟꯁꯤꯒꯤ ꯂꯧꯗ ꯌꯥꯗ꯭ꯔꯕ, ꯌꯨꯝꯗ ꯂꯩꯕ ꯈꯣꯠꯄꯗꯨ ꯄꯨꯔꯛꯇ꯭ꯔꯕ, ꯑꯗꯨꯒꯤ ꯁꯤꯁꯦ ꯀꯃꯥꯏꯅ ꯃꯦꯅꯦꯖ ꯇꯧ ꯌꯥꯕꯅꯣꯗꯣ ꯆꯥꯛꯀꯧꯕꯒꯤ꯫ Let's ꯁꯤ, ꯑꯩ ꯎꯠꯆꯔꯒꯦ꯫ ꯁꯤꯁꯦ ꯀꯩꯕ ꯃꯣꯏꯒꯤ ꯀꯩꯅꯣꯁꯦ, ꯃꯦꯆꯤꯟꯅ ꯁꯥꯕ ꯑꯗꯣ ꯁꯤꯅꯤꯀꯣ꯫ ꯑꯗꯣ ꯅꯝꯕꯅꯦ, ꯀꯩꯅꯣ ꯌꯥꯎꯕ ꯅꯠꯇꯦ, ꯁꯤꯗꯤ ꯂꯪꯒꯨꯝꯕ ꯑꯗꯨ ꯌꯥꯎꯕ ꯅꯠꯇꯦ, ꯆꯨꯝꯅꯒꯤ ꯄ꯭ꯔꯤꯟꯠ ꯇꯧꯔꯒ ꯊꯥꯗꯣꯔꯛꯄ ꯍꯥꯏꯇꯥꯔꯦꯀꯣ꯫ ꯄ꯭ꯔꯤꯟꯠ ꯅꯠꯇꯤꯌꯦ꯫ ꯄ꯭ꯔꯤꯟꯠ ꯅꯠꯇꯕ꯭ꯔꯥ? ꯄ꯭ꯔꯤꯟꯠ ꯅꯠꯇꯦ, ꯀꯩꯅꯣꯅꯦ꯫ ꯕꯠ ꯃꯦꯆꯤꯟꯅ ꯇꯧꯕ꯫ ꯃꯦꯆꯤꯟꯅ ꯇꯧꯕ, ꯁꯣꯔꯤ, ꯄ꯭ꯔꯤꯟꯠ ꯅꯠꯇꯦ, ꯆꯨꯝꯅꯒꯤ ꯃꯦꯆꯤꯟꯅ ꯇꯧꯕꯅꯤ꯫ ꯀꯩꯅꯣꯕꯨꯗꯤ ꯈꯔ ꯂꯩꯀꯣ꯫ ꯍꯣꯏ, ꯑꯩ ꯍꯥꯏꯕꯗ ꯈꯤꯇꯪ ꯁꯣꯏꯈ꯭ꯔꯦ꯫ ꯃꯆꯨꯁꯤꯅꯤ꯫ रेंज कितने से शुरू होगा भैया ये? 900 से शुरू होगा ये रानी फी है। और ये एक्चुअली मटेरियल क्या रहेगा ये? रानी फी कहते हैं सर, यही होता है। ꯑꯠꯆꯥ, ꯑꯠꯆꯥ, ꯔꯥꯅꯤ ꯐꯤ ꯀꯧꯋꯦ, ꯕꯠ ꯐꯤ ꯀꯩꯅꯣꯗꯤ ꯈꯪꯗꯦ꯫ ꯁꯤꯗꯁꯨ ꯈꯔ ꯔꯦꯟꯖ ꯈꯔ ꯂꯩꯔꯤ ꯍꯥꯏꯇꯥꯔꯦ꯫ ꯃꯣꯏ ꯁꯤ ꯔꯦꯟꯖꯁꯤꯅ ꯃꯌꯥꯝ ꯌꯦꯡꯕꯤꯔꯣ꯫ ꯑꯄꯥꯝꯕ ꯈꯣꯠꯄ, ꯍꯥꯏꯕꯗꯤ ꯀꯩꯅꯣꯒꯤ, ꯀꯔꯤ ꯍꯥꯏꯅꯤ, ꯏꯃꯥꯔꯖꯦꯟꯁꯤꯗ ꯁꯤꯖꯤꯟꯅꯅꯤꯡꯕ ꯅꯠꯇ꯭ꯔꯒ ꯀꯩꯅꯣꯝꯗ ꯁꯤꯖꯤꯟꯅꯅꯤꯡꯕ ꯇꯥꯔꯗꯤ ꯁꯤꯅ ꯑꯦꯐꯣꯔꯗꯦꯕꯜꯁꯨ ꯑꯣꯏꯔꯅꯤ ꯑꯦꯟ ꯐꯣꯔ ꯀꯩꯅꯣꯒꯤ, ꯏꯃꯥꯔꯖꯦꯟꯁꯤ ꯄꯔꯄꯁꯀꯤ ꯁꯤꯖꯤꯟꯅꯕ ꯌꯥꯕ ꯄꯣꯠ ꯑꯣꯏꯗꯣꯏꯕ ꯁꯤꯁꯦ꯫ ꯎꯔꯦꯅꯀꯣ ꯃꯌꯥꯝ? ꯑꯗꯨꯅꯤꯗ꯫ ꯃꯌꯥꯝ, welcome back. I am with Araba, our superstar, and ꯍꯟꯗꯛꯀꯤ ꯅꯤꯉꯣꯜ ꯆꯥꯛꯀꯧꯕ 2025 ꯗꯦꯜꯂꯤ ꯁ꯭ꯄꯦꯁꯦꯜꯒꯤꯁꯨ ꯈꯔ ꯃꯇꯥꯡꯁꯤꯗ ꯈꯔ ꯍꯥꯏꯖꯅꯤꯡꯕ ꯈꯔ ꯂꯩꯌꯦꯕ, ꯍꯦꯟꯇꯥꯛ ꯇꯤꯝ꯫ ꯍꯥꯏꯕꯤꯔꯣ꯫ ꯑꯩꯈꯣꯏꯒꯤ ꯍꯦꯟꯇꯥꯛ ꯔꯦꯁꯇꯨꯔꯦꯟꯒꯤ ꯑꯣꯏꯅ ꯗꯤꯜꯂꯤꯗ ꯂꯩꯔꯤꯕ ꯏꯆꯤꯜ ꯏꯅꯥꯎ, ꯁ꯭ꯄꯦꯁꯦꯜꯂꯤ ꯑꯣꯏꯅ ꯑꯩꯈꯣꯏ ꯅꯤꯉꯣꯜ ꯄꯨꯝꯅꯃꯛꯄꯨ ꯑꯩꯈꯣꯏ ꯍꯦꯟꯇꯥꯛꯇ ꯂꯥꯛꯄ ꯃꯇꯝꯗ ꯑꯩꯈꯣꯏꯒꯤ ꯁ꯭ꯄꯦꯁꯦꯜ ꯑꯣꯐꯔ ꯂꯩꯒꯅꯤꯀꯣ꯫ ꯍꯥꯏꯕꯗꯤ ꯑꯩꯈꯣꯏꯒꯤ ꯁꯥꯏꯠꯇꯒꯤ ꯑꯗꯨꯝ ꯃꯦꯛꯁꯤꯃꯝ ꯉꯝꯕ, ꯑꯗꯒꯤ ꯁ꯭ꯄꯦꯁꯦꯜ ꯑꯣꯏꯕ, ꯍꯥꯏꯗꯤ ꯀꯣꯝꯄ꯭ꯂꯤꯃꯦꯟꯇꯔꯤ ꯂꯩꯒꯅꯤ, ꯑꯗꯒꯤ ꯑꯣꯐꯔꯁꯨ ꯂꯩꯒꯅꯤ ꯍꯥꯏꯇꯥꯔꯦ꯫ ꯃꯌꯥꯝ ꯏꯆꯤꯜ ꯏꯅꯥꯎꯁꯤꯡ ꯃꯌꯥꯝ ꯂꯥꯛꯁꯟꯕꯤꯔꯣ ꯍꯦꯟꯇꯥꯛꯇ, ꯑꯗꯨꯒ ꯑꯣꯐꯔ ꯃꯌꯥꯝꯗꯣ ꯂꯧꯃꯤꯟꯅꯔꯁꯦ꯫ ꯑꯦꯕꯦꯜ ꯇꯧꯕꯤꯌꯣ꯫ ꯑꯦꯟ ꯄꯨꯡ ꯀꯌꯥꯗꯒꯤ ꯀꯌꯥꯐꯥꯎ ꯑꯣꯏꯕ ꯌꯥꯏ? ꯑꯩꯈꯣꯏꯁꯦ 12:30ꯗꯒꯤ ꯑꯩꯈꯣꯏ ꯔꯦꯁꯇꯨꯔꯦꯟ ꯑꯣꯄꯟ ꯇꯧꯖꯒꯅꯤ, ꯑꯗꯨꯒ 10:30 ꯐꯥꯎ ꯇꯧꯖꯒꯅꯤ꯫ ꯑꯣꯀꯦ, ꯅꯥꯏꯠꯀꯤꯀꯣ꯫ ꯁꯣ, ꯑꯗꯨ ꯊꯥꯂꯤꯒꯨꯝꯕ ꯑꯣꯏꯗꯣꯏꯔꯥ ꯅꯠꯇ꯭ꯔꯒ ꯀꯃꯥꯏꯅ ꯇꯧ? ꯑꯗꯨꯝ ꯊꯥꯂꯤꯁꯨ ꯂꯩꯅꯤ, ꯑꯗꯨꯒ ꯑꯇꯣꯞꯄ ꯍꯥꯏꯗꯤ ꯑꯂꯥ ꯀꯥꯔꯇꯦꯁꯨ ꯂꯩꯅꯤ꯫ ꯁꯦꯐꯅ ꯁꯦꯝꯕ ꯁ꯭ꯄꯦꯁꯦꯜ ꯗꯤꯁ ꯃꯌꯥꯝ ꯂꯩꯗꯅ꯫ ꯑꯣ꯫ ꯑꯗꯨꯁꯤꯡꯗꯨꯁꯨ ꯂꯩꯅꯤ꯫ ꯑꯗꯣ ꯃꯌꯥꯝ ꯏꯟꯁꯇꯥꯒ꯭ꯔꯥꯝꯗꯁꯨ ꯑꯗꯨꯝ ꯑꯞꯗꯦꯠ ꯑꯗꯨꯝ ꯆꯦꯛ ꯇꯧꯕꯤꯔꯣ꯫ Yes, yes. Best of luck, everyone. Enjoy the Ningol Chakouba. Happy Ningol Chakouba. Happy Ningol Chakouba, ꯃꯌꯥꯝ꯫ Bye bye. ꯉꯁꯤ ꯀꯦꯃꯦꯔꯥ ꯃꯃꯥꯡ ꯂꯩꯁꯦ ꯑꯩꯈꯣꯏ ꯑꯣꯖꯥ ꯆꯥꯛꯈꯨꯝꯒꯤ꯫ ꯑꯗꯣ ꯑꯣꯖꯥ, ꯍꯦꯄꯤ ꯗꯤꯋꯥꯂꯤ꯫ ꯍꯦꯄꯤ ꯗꯤꯋꯥꯂꯤ꯫ ꯍꯦꯄꯤ ꯗꯤꯋꯥꯂꯤ, ꯑꯣꯖꯥꯕꯨ꯫ ꯑꯃꯗꯤ ꯍꯟꯗꯛ ꯂꯥꯛꯀꯗꯧꯔꯤꯕ ꯅꯤꯉꯣꯜ ꯆꯥꯛꯀꯧꯕꯁꯦ ꯑꯩꯈꯣꯏ ꯀꯩ ꯑꯦꯛꯁꯄꯦꯛ ꯇꯧꯕ ꯌꯥꯒꯦ? ꯍꯥꯏꯕꯗꯤ ꯗꯦꯜꯂꯤꯗ ꯂꯩꯔꯤꯕ ꯏꯆꯤꯟ ꯏꯅꯥꯎꯁꯤꯡ, ꯑꯩꯈꯣꯏ ꯏꯃꯥ ꯏꯕꯦꯟ, ꯏꯆꯦ ꯏꯆꯟꯁꯤꯡ꯫ ꯍꯧꯖꯤꯛ ꯑꯩꯒꯤ, ꯍꯥꯏꯗꯤ ꯃꯌꯥꯝꯒꯤ ꯐꯤꯗꯕꯦꯛꯇ, ꯑꯗꯒꯤ ꯑꯩꯒꯤ ꯅꯨꯡꯁꯤꯔꯕ, ꯍꯥꯏꯗꯤ ꯑꯩꯕꯨ ꯁꯞꯄꯣꯔꯠ ꯇꯧꯕꯤꯕ ꯃꯌꯥꯝꯅ ꯁꯨꯝ ꯑꯩꯒꯤ ꯆꯥꯛꯈꯨꯝꯗ ꯂꯥꯛꯄꯤꯕ ꯃꯌꯥꯝꯗ ꯀꯔꯤ ꯍꯥꯞꯅꯤꯡꯉꯤ, ꯀꯔꯤ ꯑꯦꯗ ꯇꯧꯅꯤꯡꯉꯤ ꯌꯥꯝ ꯍꯪꯕꯤꯕ ꯀꯩꯅꯣ ꯃꯌꯥꯝ ꯑꯃ, ꯐꯤꯗꯕꯦꯛ ꯃꯌꯥꯝ ꯑꯃ ꯂꯥꯛꯑꯦ꯫ ꯑꯩ ꯍꯧꯖꯤꯛ ꯃꯌꯥꯝꯒꯤ ꯗꯤꯃꯥꯟꯗꯒꯤ, ꯃꯌꯥꯝꯒꯤ ꯑꯄꯥꯝꯕ ꯂꯣꯏ ꯑꯦꯗ ꯇꯧꯅꯕ ꯍꯣꯠꯅꯕꯗ ꯍꯧꯖꯤꯛꯁꯦ ꯑꯩꯒꯤ ꯐꯨꯗꯀꯤ ꯑꯥꯏꯇꯦꯝꯁꯦ ꯃꯣꯔ ꯗꯦꯟ 18 ꯍꯦꯟꯈ꯭ꯔꯦ꯫ ꯑꯩꯅ ꯑꯍꯥꯟꯕ ꯄ꯭ꯂꯥꯟ ꯇꯧꯕꯗꯤ 11, 12 ꯄ꯭ꯂꯥꯟ ꯇꯧꯕꯅꯦ, ꯑꯗꯨ ꯍꯧꯖꯤꯛ ꯃꯌꯥꯝꯅ ꯁꯤ ꯍꯥꯞꯄꯤꯌꯨ, ꯁꯤ ꯍꯥꯞꯄꯤꯌꯨ, ꯑꯩꯅ ꯂꯣꯏꯅꯃꯛ ꯃꯌꯥꯝꯗ ꯐꯨꯜꯐꯤꯜ ꯇꯧꯕ ꯉꯝꯅꯕ ꯍꯥꯏꯗꯤ ꯑꯩꯅ ꯑꯩꯒꯤ ꯂꯦꯚꯦꯜꯗ ꯀꯟꯅ ꯍꯣꯠꯅꯗꯨꯅ ꯍꯧꯖꯤꯛ 18ꯃꯨꯛ ꯁꯨꯗꯣꯔꯦ꯫ ꯗꯦꯜꯂꯤ ꯇꯧꯗꯕꯤꯗ ꯑꯦꯗꯇꯪ ꯇꯧꯁꯜꯂꯛꯑꯕ? ꯑꯦꯗ ꯇꯧꯕꯅꯦ꯫ ꯑꯗꯨꯁꯨ ꯕꯨꯐꯦꯗꯅꯤꯀꯣ꯫ ꯑꯣ, ꯕꯨꯐꯦꯗ ꯑꯟꯂꯤꯃꯤꯇꯦꯗ ꯑꯣꯏꯗꯣꯏꯅꯦ꯫ ꯑꯟꯂꯤꯃꯤꯇꯦꯗ ꯑꯣꯏꯗꯣꯏꯅꯦ꯫ ꯑꯗꯣ ꯑꯩ ꯗꯦꯜꯂꯤ ꯂꯩꯕ ꯅꯤꯉꯣꯜ ꯃꯌꯥꯝꯁꯤꯡ, ꯑꯩꯒꯤ ꯐ꯭ꯔꯦꯟꯁꯤꯡ, ꯑꯩꯒꯤ ꯕ꯭ꯔꯗꯔ ꯁꯤꯁꯇꯔ ꯃꯌꯥꯝꯕꯨ ꯅꯨꯡꯁꯤꯕꯒꯤꯗꯃꯛꯇ ꯑꯩꯅ ꯇꯧꯖꯕꯅꯦ꯫ ꯍꯥꯏꯗꯤ ꯑꯝꯇ ꯌꯦꯡꯕꯤꯌꯣ, ꯑꯩꯅ ꯁꯤꯟꯖꯔꯤꯕ ꯑꯥꯏꯇꯦꯝ ꯃꯌꯥꯝꯁꯦ, ꯆꯥꯛꯈꯨꯝꯅ ꯇꯧꯔꯤꯕꯁꯦ ꯁꯦꯇꯤꯁꯐꯥꯏ ꯑꯣꯏꯕ꯭ꯔꯥ ꯑꯣꯏꯗꯕ꯭ꯔꯥ, ꯍꯥꯎꯕ꯭ꯔꯥ ꯍꯥꯎꯇꯕ꯭ꯔꯥ, ꯗꯦꯜꯂꯤꯁꯤꯗ ꯂꯥꯛꯑꯒ ꯑꯝꯇꯪ꯫ ꯑꯩꯒꯥꯒꯤ ꯃꯍꯥꯎ ꯆꯥꯅꯤꯡ ꯇꯥꯔꯗꯤ ꯑꯩꯒꯤ ꯔꯤꯀꯃꯦꯟꯗꯦꯁꯟꯗꯤ ꯆꯥꯛꯈꯨꯝꯒꯤ ꯑꯩꯈꯣꯏ ꯑꯩꯒꯥꯒꯤ ꯀꯩꯅꯣꯁꯦ, ꯉꯥ ꯑꯇꯥꯎꯕ, ꯉꯥ ꯁ꯭ꯄꯦꯁꯦꯜꯁꯤꯗꯤ ꯁꯨꯡꯁꯣꯏꯗꯅ ꯆꯥꯕꯤꯌꯨ꯫ ꯑꯇꯩꯗꯤ ꯑꯩ ꯀꯩꯝ ꯍꯥꯏꯖꯔꯔꯣꯏꯀꯣ, it's up to you, but ꯑꯩ ꯔꯤꯀꯃꯦꯟꯗꯦꯁꯟ ꯉꯥꯁꯤꯃꯗꯤ ꯁꯨꯡꯁꯣꯏ ꯁꯣꯏꯗꯅ ꯆꯥꯕꯤꯌꯨ꯫ ꯑꯦꯟ ꯑꯣꯖꯥ, ꯇꯥꯏꯃꯤꯡꯁꯦ ꯄꯨꯡ ꯀꯌꯥꯗꯩꯅ ꯀꯌꯥ ꯐꯥꯎ ꯑꯣꯏꯗꯣꯏꯅꯣ? ꯑꯩꯈꯣꯏꯅ ꯕꯨꯐꯦ ꯍꯧꯕꯁꯦ 12 ꯅꯨꯟ ꯍꯥꯏꯇꯥꯔꯦ, ꯄꯨꯡ 12ꯗꯒꯤ꯫ ꯑꯩꯈꯣꯏ 12 ꯃꯤꯅꯤꯠ 5, 10 ꯑꯣꯏꯕ ꯌꯥꯏ꯫ 12ꯗꯒꯤ ꯑꯩꯈꯣꯏ ꯁ꯭ꯂꯣꯠ ꯊꯝꯖꯕꯅꯤ꯫ ꯁ꯭ꯂꯣꯠꯁꯦ, ꯁ꯭ꯂꯣꯠ 10ꯅꯤ꯫ ꯁ꯭ꯂꯣꯠ 10ꯁꯦ ꯍꯧꯖꯤꯛ ꯑꯣꯜꯃꯣꯁ ꯑꯩ ꯈꯟꯕꯗ 7ꯒꯨꯝꯕꯗꯤ ꯍꯧꯖꯤꯛ ꯐꯨꯜ ꯑꯣꯏꯔꯦ꯫ 1 ꯇꯨ 7ꯗꯤ ꯑꯗꯨꯝ ꯐꯨꯜ ꯑꯣꯏꯔꯦ꯫ ꯑꯁ, ꯑꯩ ꯀꯃꯥꯏꯅ ꯇꯧꯔꯤꯅꯣ? ꯀꯔꯝ ꯀꯥꯟꯗ ꯂꯥꯛꯑꯣ ꯍꯥꯏꯅꯣ? ꯑꯗꯣ ꯑꯩꯈꯣꯏꯅ ꯁꯨꯝ, ꯑꯩ ꯃꯊꯛꯁꯨ ꯍꯧꯖꯤꯛ ꯍꯥꯞꯅꯕꯅ ꯀꯟꯅ ꯁꯦꯝꯃꯤ꯫ ꯑꯣ, ꯁꯤ ꯅꯪꯅꯕ? ꯅꯪꯅꯤ ꯑꯗꯨꯝ꯫ ꯁꯦꯝꯕ ꯍꯧꯔꯦ꯫ ꯑꯩ ꯍꯌꯦꯡ ꯍꯪꯆꯤꯠꯇ ꯂꯣꯏꯔꯅꯤ꯫ ꯍꯥꯏꯗꯤ ꯑꯩꯅ ꯃꯌꯥꯝ ꯏꯟꯚꯥꯏꯠ ꯇꯧꯁꯜꯂꯒ ꯑꯩ ꯐꯝꯐꯝ ꯂꯩꯇ꯭ꯔꯒꯗꯤ, ꯃꯥꯅꯦ, ꯃꯥꯅꯦ꯫ ꯑꯩꯅ ꯀꯁꯇꯃꯔ ꯌꯥꯝ ꯊꯤꯅ ꯉꯥꯡꯉꯛꯄ ꯑꯗꯨ ꯇꯧꯕꯗ ꯑꯩ ꯅꯨꯡꯉꯥꯏꯇꯗꯅ ꯑꯩ ꯍꯧꯖꯤꯛ ꯑꯣꯜꯃꯣꯁ ꯑꯩ ꯍꯧꯖꯤꯛ ꯂꯣꯏꯔꯦ ꯁꯦꯝꯕ꯫ ꯑꯟꯂꯤꯃꯤꯇꯦꯗꯁꯨ ꯑꯣꯏꯔꯦ ꯑꯗꯨꯗꯤ꯫ ꯑꯟꯂꯤꯃꯤꯇꯦꯗ꯫ ꯍꯥꯏꯐꯦꯠꯇꯪꯗꯤ ꯇꯧꯔ ꯐꯔꯛ ꯇꯥꯔꯅꯤ꯫ ꯑꯟꯂꯤꯃꯤꯇꯦꯗ ꯃꯌꯥꯝ ꯑꯣꯏꯗꯣꯏꯅꯤ꯫ ꯑꯗꯨꯕꯨ ꯕꯨꯐꯦꯅꯤꯅ ꯇꯦꯕꯜ ꯐꯪꯗꯕ ꯇꯥꯔꯒꯁꯨ ꯇꯦꯕꯜ ꯁꯤꯌꯔ ꯇꯧꯅꯔꯛꯀꯅꯤ꯫ ꯃꯥꯅꯦ, ꯃꯥꯅꯦ꯫ ꯁꯝꯇꯥꯏꯝꯁ ꯑꯗꯨꯝ ꯁꯤꯌꯔ ꯑꯃ ꯇꯧꯔꯒ ꯑꯗꯨꯝ ꯃꯌꯥꯝꯒꯤ ꯄꯦꯟꯕ ꯃꯑꯣꯡꯗ ꯑꯗꯨꯝ ꯑꯩ ꯕꯦꯁ ꯂꯦꯚꯦꯜ ꯍꯣꯠꯅꯔꯅꯤ꯫ ꯃꯥꯅꯦ, ꯃꯥꯅꯦ꯫ ꯑꯗꯨꯅ ꯃꯌꯥꯝ ꯁꯣꯏꯗꯕꯤꯗ 23rd October ꯀꯥꯎꯕꯤꯒꯅꯨ, ꯆꯥꯛꯈꯨꯝ ꯁꯐꯗꯔꯖꯪ꯫ ꯑꯦꯟ ꯑꯇꯩ ꯑꯇꯩ ꯃꯌꯥꯝꯁꯨ ꯑꯩ ꯑꯗꯨꯝ ꯑꯞꯗꯦꯠ ꯇꯧꯖꯔꯒꯦꯀꯣ꯫ ꯁꯤ ꯌꯨ ꯃꯌꯥꯝ꯫ ꯑꯗꯣ ꯑꯞꯗꯦꯠ ꯇꯧꯕꯤꯌꯨ, ꯏꯟꯁꯇꯥꯒ꯭ꯔꯥꯝ ꯑꯗꯨꯝ ꯆꯦꯛ ꯇꯧꯕ ꯌꯥꯅꯤ꯫ Thank you. ꯃꯌꯥꯝ, ꯂꯥꯛꯂꯤꯕ ꯅꯤꯉꯣꯜ ꯆꯥꯛꯀꯧꯕ ꯑꯁꯤꯒ ꯃꯔꯤ ꯂꯩꯅꯅ ꯊꯧꯔꯦꯝꯒꯤ ꯃꯥꯏꯀꯩꯗꯒꯤꯁꯨ ꯄꯥꯎꯖꯦꯜ ꯅꯨꯡꯉꯥꯏꯕ ꯑꯃ ꯄꯨꯗꯨꯅ ꯂꯥꯛꯆꯔꯤ꯫ ꯃꯗꯨꯗꯤ ꯊꯧꯔꯦꯝꯒꯤ ꯐꯦꯃꯤꯂꯤꯒꯤ ꯅꯤꯉꯣꯜꯁꯤꯡꯒꯤꯗꯃꯛꯇ ꯂꯣꯇ꯭ꯔꯤ ꯑꯃ ꯄꯨꯗꯨꯅ ꯂꯥꯛꯆꯔꯤ꯫ ꯁꯨꯞꯅꯇꯪꯒꯤ ꯏꯟꯁꯇꯥꯒ꯭ꯔꯥꯝ ꯑꯦꯀꯥꯎꯟ ꯑꯃꯗꯤ ꯐꯦꯁꯕꯨꯛ ꯑꯦꯀꯥꯎꯟꯗ ꯐꯣꯂꯣ ꯇꯧꯁꯟꯕꯤꯔꯛꯑꯣ, ꯑꯃꯗꯤ ꯑꯩꯈꯣꯏꯒꯤ ꯋꯥꯆꯦꯞ ꯒ꯭ꯔꯨꯞꯇꯁꯨ ꯑꯦꯗ ꯇꯧꯁꯟꯕꯤꯔꯛꯑꯣ꯫ ꯑꯩ ꯃꯈꯥꯗ ꯐꯣꯟ ꯅꯝꯕꯔꯗꯣ ꯍꯥꯞꯆꯔꯝꯒꯦ꯫ ꯃꯌꯥꯝ ꯂꯣꯇ꯭ꯔꯤ ꯑꯁꯤꯕꯨ ꯄꯨꯟꯅ ꯁꯔꯨꯛ ꯌꯥꯃꯤꯟꯅꯁꯤ꯫ ꯆꯍꯤ ꯑꯃꯗ ꯑꯃꯨꯛꯇꯪ ꯂꯥꯛꯄ ꯅꯤꯉꯣꯜ ꯑꯣꯏꯕꯤꯁꯤꯡꯒꯤ ꯃꯃꯜ ꯌꯥꯝꯂꯕ ꯅꯤꯉꯣꯜ ꯆꯥꯛꯀꯧꯕ ꯅꯨꯃꯤꯠ, ꯍꯥꯏꯕꯗꯤ 23rd October Thursday ꯑꯁꯤꯗ ꯃꯅꯤꯄꯨꯔ ꯏꯅꯣꯚꯦꯇꯤꯚ ꯌꯨꯊ ꯑꯣꯔꯒꯅꯥꯏꯖꯦꯁꯟ ꯗꯦꯜꯂꯤ, ꯃꯌꯣꯟꯗꯤꯅ ꯗꯁꯔꯥ ꯒ꯭ꯔꯥꯎꯟ ꯃꯨꯈꯔꯖꯤ ꯅꯒꯔꯗ ꯊꯥꯕꯜ ꯆꯣꯡꯕ ꯑꯃ ꯁꯤꯟꯖꯔꯤ꯫ ꯃꯁꯤꯗ ꯗꯦꯜꯂꯤꯗ ꯂꯩꯕꯤꯔꯤꯕ ꯏꯆꯤꯟ ꯏꯅꯥꯎ, ꯏꯆꯦ ꯏꯆꯟꯁꯤꯡꯅ ꯊꯥꯕꯜ ꯑꯁꯤꯕꯨ ꯃꯄꯨꯡ ꯐꯥꯍꯟꯕꯤꯌꯨ꯫ ꯃꯁꯤꯒ ꯂꯣꯏꯅꯅ ꯅꯤꯉꯣꯜꯁꯤꯡꯒꯤꯗꯃꯛꯇ ꯉꯝꯖꯕ ꯈꯨꯗꯣꯜ ꯑꯃꯃꯝꯁꯨ ꯇꯧꯖꯒꯅꯤ꯫ ꯊꯥꯕꯜꯒꯤ ꯇꯤꯀꯦꯠ ꯊꯥꯕ ꯍꯧꯖꯔꯦ꯫ ꯑꯔꯂꯤ ꯕꯔꯗꯀꯤ 199 ꯔꯨꯄꯤꯁ ꯑꯃꯗꯤ ꯒꯦꯠ ꯀ꯭ꯔꯦꯁ ꯇꯧꯕ ꯀꯥꯡꯕꯨꯁꯤꯡꯒꯤꯅ 249 ꯔꯨꯄꯤꯁ ꯑꯣꯏꯅꯤ꯫ ꯇꯤꯀꯦꯠꯀꯤꯗꯃꯛ 6009005560ꯗ ꯀꯣꯟꯇꯦꯛ ꯇꯧꯕꯤꯔꯨ, ꯅꯠꯇ꯭ꯔꯒ ꯕꯤꯖꯌꯅꯒꯔ ꯑꯃꯗꯤ ꯁꯐꯗꯔꯖꯪꯒꯤ ꯅꯣꯔꯊ ꯏꯁ ꯁ꯭ꯇꯣꯔꯁꯤꯡꯗꯁꯨ ꯐꯪꯕꯤ꯫ ꯁꯣꯏꯗꯅ ꯁꯔꯨꯛ ꯌꯥꯕꯤꯌꯨ꯫ ꯗꯤꯇꯦꯜꯁ ꯀꯩꯀꯥ ꯑꯩ ꯁꯤꯗ ꯁꯨꯝ ꯍꯥꯞꯆꯔꯛꯀꯦ ꯑꯦꯟ ꯗꯤꯁꯀ꯭ꯔꯤꯞꯁꯟꯗ꯫